come out and exercise their franchise fearlessly and out of free will on the poll day tomorrow. Adequate security arrangements have been made with deployment of central paramilitary forces at all the polling stations. ꯑꯍꯥꯟꯕ ꯇꯥꯡꯀꯛꯀꯤ ꯑꯣꯏꯅ ꯍꯌꯦꯡ ꯄꯥꯡꯊꯣꯛꯀꯗꯧꯔꯤꯕ ꯀꯟꯁꯇꯤꯇ꯭ꯋꯦꯟꯁꯤ 38ꯒꯤ ꯁ꯭ꯇꯦꯠ ꯑꯦꯁꯦꯝꯕ꯭ꯂꯤ ꯃꯤꯈꯜ ꯑꯁꯤꯗ ꯄꯨꯟꯅ ꯃꯤꯔꯦꯞ 173ꯅ ꯃꯤꯈꯜ ꯊꯦꯡꯅꯒꯅꯤ꯫ ꯃꯁꯤꯗ ꯀ꯭ꯔꯤꯃꯤꯅꯦꯜ ꯑꯦꯟꯇꯤꯁꯤꯗꯦꯟꯠ ꯂꯩꯕ ꯃꯤꯔꯦꯞ 39 ꯌꯥꯎꯔꯤ꯫ ꯃꯤꯈꯜ ꯑꯁꯤꯗ BJPꯅ ꯀꯟꯁꯇꯤꯇ꯭ꯋꯦꯟꯁꯤ 38ꯃꯛꯇ ꯃꯤꯔꯦꯞ ꯂꯣꯏꯅ ꯊꯥꯗꯣꯛꯇꯨꯅ ꯈ꯭ꯋꯥꯏꯗꯒꯤ ꯌꯥꯝꯅ ꯃꯤꯔꯦꯞ ꯊꯥꯗꯣꯛꯄ ꯄꯥꯔꯇꯤ ꯑꯣꯏꯔꯤ ꯍꯥꯏꯅ ꯃꯅꯤꯄꯨꯔꯒꯤ ꯆꯤꯐ ꯏꯂꯦꯛꯇꯣꯔꯦꯜ ꯑꯣꯐꯤꯁꯔ ꯔꯥꯖꯦꯁ ꯑꯒꯔꯋꯥꯜꯅ ꯐꯣꯡꯗꯣꯔꯛꯂꯤ꯫ ꯍꯌꯦꯡ ꯄꯥꯡꯊꯣꯛꯀꯗꯧꯔꯤꯕ ꯑꯍꯥꯟꯕ ꯇꯥꯡꯀꯛꯀꯤ ꯁ꯭ꯇꯦꯠ ꯑꯦꯁꯦꯝꯕ꯭ꯂꯤ ꯃꯤꯈꯜ ꯑꯁꯤꯒꯤ ꯃꯇꯥꯡꯗ ꯉꯁꯤ ꯂꯝꯐꯦꯜꯄꯥꯠꯇ ꯂꯩꯕ CEOꯒꯤ ꯑꯣꯐꯤꯁꯀꯤ ꯀꯟꯐꯔꯦꯟꯁ ꯍꯣꯜꯗ ꯄꯥꯎꯒꯤ ꯃꯤꯐꯝ ꯑꯃ ꯄꯥꯡꯊꯣꯛꯈ꯭ꯔꯦ꯫ ꯄꯥꯎꯒꯤ ꯃꯤꯐꯝ ꯑꯗꯨꯗ ꯃꯅꯤꯄꯨꯔꯒꯤ CEO Rajesh ꯑꯒꯔꯋꯥꯜꯅ ꯍꯥꯏ, ꯍꯌꯦꯡ ꯄꯥꯡꯊꯣꯛꯀꯗꯧꯔꯤꯕ ꯃꯤꯈꯜ ꯑꯁꯤ ꯐꯣꯇꯣ ꯚꯣꯇꯔ ꯁ꯭ꯂꯤꯞꯅ ꯚꯣꯇꯔꯁꯤꯡꯒꯤ ꯑꯥꯏꯗꯦꯟꯇꯤꯇꯤ ꯄ꯭ꯔꯨꯐ ꯑꯣꯏꯔꯔꯣꯏ꯫ ꯚꯣꯇꯔꯁꯤꯡꯒꯤ ꯑꯥꯏꯗꯦꯟꯇꯤꯇꯤ ꯄ꯭ꯔꯨꯐ ꯑꯁꯤ ECIꯅ ꯑꯦꯄ꯭ꯔꯨꯚ ꯇꯧꯔꯕ ꯗꯣꯀꯨꯃꯦꯟꯠ 12ꯅ ꯌꯨꯝꯐꯝ ꯑꯣꯏꯒꯅꯤ꯫ ꯄꯨꯟꯅ ꯃꯤꯔꯦꯞ 173ꯅ ꯁꯔꯨꯛ ꯌꯥꯒꯗꯧꯔꯤꯕ ꯃꯤꯈꯜ ꯑꯁꯤꯗ ꯅꯨꯄꯤ ꯃꯤꯔꯦꯞ 15 ꯌꯥꯎꯔꯤ꯫ ꯂꯣꯏꯅꯅ BJPꯅ ꯈ꯭ꯋꯥꯏꯗꯒꯤ ꯌꯥꯝꯅ ꯃꯤꯔꯦꯞ 38, ꯀꯣꯡꯒ꯭ꯔꯦꯁꯅ 35, NPPꯅ 27, NCPꯅ ꯇꯔꯨꯛ, JDUꯅ 28, ꯁꯤꯕ ꯁꯦꯅꯥꯅ ꯇꯔꯦꯠ, LJP Ram ꯕꯤꯂꯥꯁꯅ ꯑꯍꯨꯝ, RPI ꯑꯊꯋꯥꯂꯦꯅ ꯇꯔꯨꯛ, ꯀꯨꯀꯤ ꯅꯦꯁꯅꯦꯜ ꯑꯦꯁꯦꯝꯕ꯭ꯂꯤꯅ ꯑꯅꯤ, ꯀꯨꯀꯤ ꯄꯤꯄꯜꯁ ꯑꯦꯂꯥꯏꯟꯁꯅ ꯑꯅꯤ ꯑꯃꯗꯤ ꯏꯟꯗꯤꯄꯦꯟꯗꯦꯟꯠ ꯃꯤꯔꯦꯞꯅ 18 ꯑꯣꯏꯔꯤ꯫ ꯃꯤꯔꯦꯞ ꯀꯟꯁꯇꯤꯇ꯭ꯋꯦꯟꯁꯤ 38ꯒꯤ ꯍꯌꯦꯡ ꯄꯥꯡꯊꯣꯛꯀꯗꯧꯔꯤꯕ ꯃꯤꯈꯜ ꯑꯁꯤꯗ ꯏꯝꯐꯥꯜ ꯏꯁꯇ ꯀꯟꯁꯇꯤꯇ꯭ꯋꯦꯟꯁꯤ 10, ꯏꯝꯐꯥꯜ ꯋꯦꯁꯇ ꯀꯟꯁꯇꯤꯇ꯭ꯋꯦꯟꯁꯤ 13, ꯕꯤꯁꯅꯨꯄꯨꯔ ꯗꯤꯁꯇ꯭ꯔꯤꯛ ꯑꯃꯗꯤ ꯆꯨꯔꯆꯥꯟꯄꯨꯔ ꯗꯤꯁꯇ꯭ꯔꯤꯛꯇ ꯀꯟꯁꯇꯤꯇ꯭ꯋꯦꯟꯁꯤ ꯇꯔꯨꯛ ꯇꯔꯨꯛ ꯑꯃꯗꯤ ꯀꯥꯡꯄꯣꯛꯄꯤ ꯗꯤꯁꯇ꯭ꯔꯤꯛꯇ ꯀꯟꯁꯇꯤꯇ꯭ꯋꯦꯟꯁꯤ ꯑꯍꯨꯝꯅꯤ꯫ ꯃꯤꯈꯜ ꯑꯁꯤꯗ ꯅꯨꯄꯥ ꯚꯣꯇꯔ 58,067,000, ꯅꯨꯄꯤ ꯚꯣꯇꯔ 62,867 ꯑꯃꯗꯤ ꯇ꯭ꯔꯥꯟꯁꯖꯦꯟꯗꯔ 175, ꯄꯨꯟꯅ ꯚꯣꯇꯔ 12,09,439ꯅ ꯁꯔꯨꯛ ꯌꯥꯒꯅꯤ꯫ ꯃꯁꯤꯗ ꯄꯔꯁꯟ ꯋꯤꯊ ꯗꯤꯁꯑꯦꯕꯤꯂꯤꯇꯤ 10,041 ꯑꯃꯗꯤ ꯆꯍꯤ 100 ꯁꯨꯔꯕ ꯚꯣꯇꯔ 251 ꯌꯥꯎꯔꯤ꯫ ꯃꯤꯈꯜ ꯑꯁꯤꯒꯤ ꯑꯄꯨꯟꯕ ꯄꯣꯂꯤꯡ ꯁ꯭ꯇꯦꯁꯟ 1,721 ꯂꯩꯕꯒꯤ ꯃꯅꯨꯡꯗ ꯅꯨꯄꯤ ꯄꯣꯂꯤꯡ ꯁ꯭ꯇꯦꯁꯟ 381ꯗꯤ ꯅꯨꯄꯤ ꯈꯛꯇꯅ ꯆꯂꯥꯏꯒꯅꯤ꯫ ꯂꯣꯏꯅꯅ ꯑꯦꯁꯦꯝꯕ꯭ꯂꯤ ꯀꯟꯁꯇꯤꯇ꯭ꯋꯦꯟꯁꯤ ꯃꯔꯤ, ꯁꯤꯡꯖꯃꯩ, ꯌꯥꯏꯁ꯭ꯀꯨꯜ, ꯋꯥꯡꯈꯩ ꯑꯃꯗꯤ ꯆꯨꯔꯆꯥꯟꯄꯨꯔ ꯀꯟꯁꯇꯤꯇ꯭ꯋꯦꯟꯁꯤꯗꯤ ꯅꯨꯄꯤ ꯄꯣꯂꯤꯡ ꯄꯔꯁꯅꯦꯜ ꯈꯛꯇꯅ ꯆꯂꯥꯏꯒꯅꯤ꯫ ꯁꯥꯏꯀꯣꯠ ꯀꯟꯁꯇꯤꯇ꯭ꯋꯦꯟꯁꯤ ꯃꯅꯨꯡꯗ ꯂꯩꯕ ꯄꯣꯂꯤꯡ ꯁ꯭ꯇꯦꯁꯟ ꯑꯃꯗꯤ ꯄꯔꯁꯟ ꯋꯤꯊ ꯗꯤꯁꯑꯦꯕꯤꯂꯤꯇꯤꯅ ꯆꯂꯥꯏꯒꯅꯤ꯫ ꯀꯣꯚꯤꯗ ꯂꯥꯏꯆꯠꯀꯤ ꯆꯦꯛꯁꯤꯟ ꯊꯧꯔꯥꯡ ꯂꯧꯈꯠꯄ ꯑꯣꯏꯅ ꯄꯣꯂꯤꯡ ꯁ꯭ꯇꯦꯁꯟ ꯈꯨꯗꯤꯡꯃꯛ ꯚꯣꯠ ꯊꯥꯗꯕ ꯅꯨꯃꯤꯠ ꯅꯣꯡꯃ ꯋꯥꯠꯂꯤꯉꯩꯗ ꯁꯦꯅꯤꯇꯥꯏꯖ ꯇꯧꯒꯅꯤ꯫ ꯄꯣꯂꯤꯡ ꯁ꯭ꯇꯦꯁꯟ ꯈꯨꯗꯤꯡꯃꯛꯇ sanitizer, face mask, face shield ꯑꯃꯗꯤ PPE kit ꯊꯝꯒꯅꯤ꯫ ꯄꯣꯂꯤꯡ ꯁ꯭ꯇꯦꯁꯟ ꯈꯨꯗꯤꯡꯃꯛꯇ ꯚꯣꯇꯔ ꯑꯦꯁꯤꯁꯇꯦꯟꯠ ꯕꯨꯊꯁꯤꯡ ꯍꯥꯡꯗꯣꯛꯀꯅꯤ꯫ ꯑꯁꯥ ꯑꯃꯗꯤ ꯑꯪꯒꯟꯋꯥꯗꯤ ꯋꯥꯔꯀꯔꯁꯤꯡꯅ ꯄꯣꯂꯤꯡ ꯁ꯭ꯇꯦꯁꯟꯁꯤꯡꯗ ꯃꯇꯦꯡ ꯄꯥꯡꯕꯒ ꯂꯣꯏꯅꯅ ꯚꯣꯠ ꯊꯥꯗꯕ ꯂꯥꯛꯄ ꯃꯤꯑꯣꯏ ꯈꯨꯗꯤꯡꯃꯛ ꯊꯔꯃꯦꯜ ꯁ꯭ꯀ꯭ꯔꯤꯅꯤꯡ ꯇꯧꯒꯅꯤ꯫ ꯀꯣꯚꯤꯗ ꯄꯣꯖꯤꯇꯤꯚ ꯑꯣꯏꯔꯕ ꯃꯤꯑꯣꯏꯁꯤꯡꯁꯨ ꯚꯣꯠ ꯊꯥꯗꯕꯒꯤ ꯈꯨꯗꯣꯡꯆꯥꯕ ꯄꯤꯒꯅꯤ꯫ ꯃꯈꯣꯏꯒꯤ ꯑꯣꯏꯅ ꯚꯣꯠ ꯊꯥꯗꯕꯒꯤ ꯃꯇꯝ ꯑꯁꯤ ꯚꯣꯠ ꯊꯥꯗꯕꯒꯤ ꯑꯔꯣꯏꯕ ꯃꯇꯝ ꯅꯨꯡꯊꯤꯜ ꯄꯨꯡ 3ꯗꯒꯤ 4 ꯐꯥꯎꯕ ꯄꯤꯒꯅꯤ꯫ ꯄ꯭ꯔꯤꯁꯥꯏꯗꯤꯡ ꯑꯣꯐꯤꯁꯔ ꯑꯃꯗꯤ ꯄꯣꯂꯤꯡ ꯑꯣꯐꯤꯁꯔ ꯈꯛ ꯅꯠꯇꯅ ꯃꯤꯑꯣꯏ ꯑꯃꯠꯇ ꯄꯣꯂꯤꯡ ꯁ꯭ꯇꯦꯁꯟꯗ ꯃꯣꯕꯥꯏꯜ ꯐꯣꯟ ꯄꯨꯁꯤꯟꯕ ꯌꯥꯔꯣꯏ꯫ ꯀꯦꯟꯗꯤꯗꯦꯠꯁꯤꯡꯅ ꯚꯣꯠ ꯊꯥꯗꯕ ꯂꯥꯛꯄꯗ ꯁꯦꯀ꯭ꯌꯨꯔꯤꯇꯤ ꯄꯨꯁꯤꯜꯂꯛꯄ ꯌꯥꯔꯣꯏ꯫ ꯂꯣꯏꯅꯅ ꯄꯣꯂꯤꯡ ꯁ꯭ꯇꯦꯁꯟꯒꯤ ꯃꯤꯇꯔ 200ꯒꯤ ꯑꯀꯣꯏꯕꯗ ꯀꯦꯟꯗꯤꯗꯦꯠꯁꯤꯡꯅ ꯕꯨꯊ ꯁꯥꯕ ꯌꯥꯔꯣꯏ꯫ ꯃꯤꯈꯜ ꯑꯁꯤꯕꯨ ꯏꯪ ꯆꯤꯛꯅ ꯑꯃꯗꯤ ꯌꯥꯝꯅ ꯐ꯭ꯔꯤ ꯑꯦꯟꯗ ꯐꯦꯌꯔ ꯑꯣꯏꯅ ꯄꯥꯡꯊꯣꯛꯅꯕ ꯄꯨꯝꯅꯃꯛꯅ ꯍꯣꯠꯅꯃꯤꯟꯅꯁꯤ ꯍꯥꯏꯅ CEO Rajesh ꯑꯒꯔꯋꯥꯜꯅ ꯃꯈꯥ ꯇꯥꯈꯤ꯫ Besides, no campaign-related posters or banners within 100 meters of the polling booth are allowed. Use of loudspeaker within 100 meter of polling station is also prohibited. Candidates shall also not set up booths within 200 meters of the polling booth. The candidate booth that they try to set up, they will set up beyond 200 meters of the polling station. It is appealed all the electors to come out and exercise their franchise fearlessly and out of free will on the poll day tomorrow. Adequate security arrangements have been made with deployment of central paramilitary forces at all the polling stations.